Ma'am, ngasi Rani ama sumina ko. Rani sigi Rani je Rani marak tai bini aduda ma se khogi atopa ma da suru raga ne magi si mapan je khogi asang ma mapan oi bajane adai duda koktharaga sida su adum ure ko sida kokthaba se sisina ma si su sangre ba manung da swam suri adai phi swam sare adu moi just maina adum pira ba aduda semak mapuduna mai achuba se lauthok piraga sebiro o haibane ba ada sidi Rani keno mapum da chugrabani na ne magi lauthokpa sidi ngammaroi ba aduna hoina machu se kamai tawraga phajaba mongda magi chuba se udana ba mongda semakadoi ne ba ko adu kamai ne semsi yengminasi duga si mai manungda tawriba singse bet tingthogu ucharake मैम सिदा लेरे सिदा लाइन चलगा लेरे को साइदा सिसे मागी मपान सिदगी कोकथरकपा सिंदुना चुसलनेबा साइदा सु लेरे फिसु याम चारे दुगा मागी चुबा सिंसे लोइना सिदा मरी सिदा लेरे सिनिको सी फोनददी याम कन्नबु सेंगनबु उद्रे अदुबु असेंगबददी माजे मागी मपान मचु जे ngakta marang ebako sumaina su leire si fazana semdoini yengminasi mayam hobadai loibau yengbiyo aduga phi se kamaina leirake habadu yengminasi yamsida ising asaba sida leire ising engmane ko sarak mai ra hijunjare ising se khara yandoini ising yam sahanbadi yade aduna lumbu sa hannaba ko khara yale aduga ma se hana tumthoktoine ba ko sida leire phido yengasi kamaina semake habadu ma'am phi se khoi hojik tumthokjare mai ko mai machu se chala ibu mal mage achuba sidi kena ko hanbadi ngamaroi ba ko duna machu se achuba se udana ba mongda lot payana ba mongda machu na sangaga fi se semakadoi ne ba mage chari ba kholi ba tawi myam mai leire sing tum thokpada sing aingbada mu sai lumbu sabadu loiraga sing aingbada mu smaina thadokjare du sarap tawraga lukhibado made khoina naiba khotpa ta yadre ko smaina phajana thuppaga tawbidoine ba mai leire पान की मसूर से खरा दी दम चलाई मचू हापचरे को मैम मचू से स्माइना कोई फीम दा फजना मचू सिंसे हापगा कोना ताहंगा दोइबो मचू से स्माइन तोरगा लौजरे मिनसी मैम कई मचू तारके मासे क्याम कमाई लेरके क्याम खेनागे हाबदो दुम येमिनसी को मैम फिदोस दस माइना कोई मचुम खलगा थम्मे मादी मचू से कोकपनिना को खने फि श्याम थुना लोइसनदबा यादेबा फि से सुरे हायरगा कोई ngahak ngaiba khotpa pothaba marakta break lowba hay tare ko dugum amta yadre madi duna yam thuna loisandoini fi se natraga di mai machu se amu mapan se kokthara ini nam ju salaktoba स्माइल लेरे थिटप लोरे दुगा मासे मचु जे संजर मचु लाक्सर आगे बे स्माइल टिंथोक पिरे दुगा लुप संजरे mai leire ko magi nga sai gi
ꯑꯩꯈꯣꯏꯅ ꯇꯥꯍꯟꯗꯣꯏ ꯃꯆꯨꯁꯦ ꯑꯩꯈꯣꯏ ꯁꯤꯗꯗꯤ ꯑꯩꯈꯣꯏ ꯁꯪꯅꯤꯡꯕ ꯃꯆꯨ ꯁꯪꯕ ꯍꯥꯏꯕꯗꯣ ꯑꯃꯨꯛ ꯌꯥꯗ꯭ꯔꯦꯕꯀꯣ ꯍꯥꯏꯕꯗꯤ ꯃꯥꯒꯤ ꯃꯄꯥꯟꯁꯤꯒꯤ ꯆꯨꯈꯤꯕꯒꯤ ꯂꯥꯡꯈꯤꯕꯁꯦ ꯑꯗꯨꯝ ꯑꯩꯈꯣꯏꯅ ꯑꯋꯥꯎꯕ ꯑꯃ ꯁꯪꯕ ꯀꯥꯟꯗ ꯑꯗꯨꯝ ꯎꯔꯅꯦꯕ ꯑꯗꯨꯅ ꯃꯥꯒꯤ ꯃꯆꯨꯁꯦ ꯂꯣꯠꯄ ꯉꯝꯕ ꯃꯆꯨꯁꯦ ꯎꯗꯕ ꯉꯝꯕ ꯃꯆꯨꯗꯣ ꯂꯥꯡꯍꯟꯗꯅꯕ ꯑꯗꯨꯅꯦꯕ ꯑꯩꯈꯣꯏꯅ ꯇꯧꯗꯣꯏꯁꯦ ꯑꯗꯨꯅ ꯁꯨꯃꯥꯏꯅ ꯂꯩꯔꯦ ꯌꯦꯡꯉꯒꯦ ꯑꯗꯨꯒ ꯀꯃꯥꯏꯅ ꯑꯃꯨꯛ ꯂꯥꯛꯀꯦ ꯍꯥꯏꯕꯗꯨ ꯌꯦꯡꯃꯤꯟꯅꯁꯦ ꯃꯌꯥꯝ ꯃꯆꯨꯁꯦ ꯑꯩꯈꯣꯏꯒꯤ ꯃꯥꯒꯤ ꯑꯔꯥꯡ ꯂꯥꯡꯕꯁꯦ ꯁꯤꯁꯦ ꯑꯩꯈꯣꯏꯅ ꯍꯥꯏꯐꯦꯠ ꯌꯦꯡꯕꯗ ꯑꯗꯨꯝ ꯃꯆꯨꯁꯦ ꯈꯔꯒ ꯎꯔꯤꯕꯀꯣ ꯑꯗꯨꯗꯨꯒꯤ ꯍꯤꯗꯥꯛꯁꯦ ꯑꯃꯨꯛ ꯈꯤꯇꯪꯒ ꯍꯥꯞꯆꯔꯦ ꯃꯥꯒꯤ ꯃꯆꯨꯁꯦ ꯂꯣꯠꯄ ꯉꯝꯅꯕ ꯑꯗꯨꯒ ꯑꯃꯨꯛ ꯂꯨꯞꯄꯒ ꯃꯆꯨꯁꯦ ꯎꯗ꯭ꯔꯕ꯭ꯔꯥ ꯍꯥꯏꯕꯗꯣ ꯑꯃꯨꯛ ꯌꯦꯡꯃꯤꯟꯅꯁꯦ ꯃꯥꯒꯤ ꯃꯆꯨꯁꯦ ꯃꯄꯥꯟꯁꯦ ꯑꯩꯈꯣꯏꯒꯤ ꯑꯩꯈꯣꯏꯗ ꯄꯨꯔꯛꯄꯁꯤꯗꯤ ꯀꯣꯛꯊꯔ ꯃꯇꯨꯡꯅꯤꯗꯅ ꯑꯗꯨꯗ ꯍꯥꯟꯅ ꯑꯩꯈꯣꯏꯒꯤ ꯁꯖꯤ ꯃꯆꯨ ꯑꯣꯏꯔꯝꯕꯖꯥꯠꯅꯦꯕ ꯑꯗꯨꯅ ꯃꯥꯒꯤ ꯁꯖꯤ ꯃꯆꯨꯁꯦ ꯀꯣꯛꯁꯟꯈꯤꯕꯅꯤꯅ ꯃꯆꯨꯁꯦ ꯈꯔ ꯑꯩꯈꯣꯏꯒꯤ ꯕꯦꯕꯤ ꯄꯤꯡꯒꯨꯝꯕ ꯌꯥꯝꯅ ꯀ꯭ꯔꯤꯝꯒꯨꯝꯕ ꯑꯣꯏꯇꯥꯔꯒꯗꯤ ꯌꯥꯝ ꯀꯟꯅ ꯌꯥꯛꯑꯣꯏꯗꯕ ꯑꯗꯨꯅ ꯁꯖꯤ ꯃꯆꯨꯒ ꯀꯣꯛꯁꯟꯈꯤꯕꯅꯤꯅ ꯃꯆꯨꯁꯦ ꯈꯔ ꯀꯟꯅ ꯌꯥꯛꯅ ꯂꯩꯈ꯭ꯔꯦꯕ ꯑꯗꯨꯅ ꯁꯨꯃꯥꯏꯅ ꯇꯧꯔꯦ ꯑꯍꯥꯟꯕ ꯂꯥꯛꯄꯁꯤꯒꯤ ꯃꯆꯨꯁꯤꯅ ꯂꯣꯠꯄ ꯉꯝꯗ꯭ꯔꯦ ꯍꯤꯗꯥꯛ ꯈꯔ ꯑꯃꯨꯛ ꯍꯥꯞꯄꯒ ꯁꯨꯃꯥꯏꯅ ꯑꯃꯨꯛ ꯌꯦꯡꯉꯦ ꯌꯦꯡꯃꯤꯟꯅꯁꯦ ꯃꯌꯥꯝ ꯃꯆꯨꯗꯣ ꯑꯩꯈꯣꯏ ꯍꯧꯖꯤꯛ ꯆꯨꯔꯤꯕ꯭ꯔꯥꯅ ꯇꯤꯡꯊꯣꯛꯑꯒ ꯌꯦꯡꯖꯔꯦ ꯑꯗꯣ ꯂꯩꯇ꯭ꯔꯦꯀꯣ ꯃꯥꯒꯤ ꯁ꯭ꯋꯥꯏꯗ ꯃꯔꯤ ꯃꯔꯤ ꯆꯦꯜꯂꯝꯕꯁꯤꯡꯗꯣ ꯑꯝꯇ ꯂꯩꯇ꯭ꯔꯦ ꯌꯥꯔꯦ ꯃꯆꯨ ꯎꯗ꯭ꯔꯦ ꯁꯨꯃꯥꯏꯅ ꯂꯩꯔꯦꯀꯣ ꯑꯗꯨ ꯁꯤꯗ ꯂꯣꯏꯁꯤꯜꯂꯅꯤ ꯑꯗꯨꯒ ꯆꯅꯥꯡ ꯊꯥꯔꯒ ꯑꯥꯏꯔꯟ ꯇꯧꯔꯒ ꯀꯃꯥꯏꯅ ꯂꯩꯒꯦ ꯍꯥꯏꯕꯗꯨꯁꯨ ꯑꯃꯨꯛ ꯌꯦꯡꯕꯤꯌꯨ ꯃꯌꯥꯝ ꯑꯩꯈꯣꯏ ꯆꯅꯥꯡ ꯑꯃꯨꯛ ꯊꯥꯖꯔꯒꯦ ꯃꯌꯥꯝ ꯆꯅꯥꯡ ꯍꯥꯞꯆꯤꯜꯂꯦꯀꯣ ꯐꯤꯁꯤꯗ ꯑꯗꯨꯒ ꯆꯅꯥꯡꯁꯤ ꯆꯨꯝꯊꯣꯛꯑꯅꯤ ꯁꯨꯃꯥꯏꯅ ꯐꯤꯗ ꯍꯥꯞꯄꯒ ꯆꯨꯝꯃꯤꯁꯤꯅ ꯑꯩꯈꯣꯏꯒꯤ ꯆꯅꯥꯡꯁꯦ ꯃꯇꯨꯝ ꯃꯇꯨꯝ ꯆꯠꯇꯅꯕ ꯃꯇꯨꯝ ꯃꯇꯨꯝ ꯆꯠꯂꯒꯗꯤ ꯐꯤꯁꯦ ꯑꯩꯈꯣꯏꯒꯤ ꯑꯄꯥꯕ ꯐꯤꯅꯤꯅꯀꯣ ꯃꯥꯏ ꯃꯇꯨꯝ ꯃꯇꯨꯝꯗꯣ ꯄꯛꯁꯜꯂꯒꯗꯤ ꯆꯅꯥꯡ ꯌꯥꯝꯗ꯭ꯔꯗꯤ ꯐꯤ ꯐꯖꯔꯣꯏꯗꯣꯏꯅꯦꯕ ꯁꯨꯃꯥꯏꯅ ꯊꯤꯠꯂꯦ ꯐꯤ ꯍꯥꯞꯆꯤꯟꯖꯔꯦ ꯁꯤꯅ ꯆꯅꯥꯡ ꯂꯥꯛꯏꯅꯤꯀꯣ ꯆꯅꯥꯡ ꯂꯥꯛꯄꯁꯦ ꯂꯣꯏꯔꯒ ꯃꯥꯒꯤ ꯑꯆꯥꯕ ꯑꯗꯒꯤ ꯇꯧꯈꯤꯕ ꯁꯣꯏꯈꯤꯕ ꯃꯌꯥꯝꯁꯦ ꯂꯣꯏꯅ ꯇꯤꯡꯊꯣꯛꯑꯒ ꯑꯃꯨꯛ ꯁꯦꯝꯖꯔꯛꯇꯣꯏꯅꯦ ꯃꯌꯥꯝ ꯆꯅꯥꯡꯁꯦ ꯍꯥꯟꯅ ꯁꯨꯃꯥꯏꯅ ꯂꯥꯛꯄꯤꯔꯅꯤ ꯃꯌꯥꯝ ꯆꯥꯕ ꯑꯃꯨꯛ ꯁꯦꯝꯖꯔꯦ ꯐꯤꯁꯦ ꯁꯨꯃꯥꯏꯅ ꯐꯖꯅ ꯇꯤꯡꯉꯦ ꯑꯗꯨꯒ ꯁ꯭ꯋꯥꯏꯗ ꯁꯨꯃꯥꯏꯅ ꯐꯖꯅ ꯇꯧꯔꯒ ꯇꯞꯅ ꯇꯞꯅ ꯁꯦꯝꯃꯛꯀꯗꯣꯏꯅꯤꯀꯣ ꯆꯥꯕꯁꯦ ꯃꯔꯣꯟ ꯑꯃꯗꯤ ꯁꯦꯝꯈ꯭ꯔꯕꯅꯦ ꯃꯌꯥꯝ ꯌꯥꯝ ꯋꯥꯏꯑꯦ ꯁꯤꯒꯤ ꯐꯤꯁꯤꯗꯤ ꯇꯁꯦꯡꯅ ꯑꯩꯈꯣꯏꯒꯤ ꯃꯥꯁꯦ ꯐꯖꯅ ꯍꯥꯟꯅ ꯁꯨꯈꯤꯕꯁꯤꯅ ꯈꯤꯇꯪ ꯈꯦꯠꯄꯤꯔꯛꯑꯝꯃꯒꯗꯤ ꯁꯨꯃꯥꯏꯅꯃꯛꯇꯤ ꯇꯧꯔꯣꯏꯗꯕꯅꯦꯕꯀꯣ ꯑꯗꯣ ꯀꯣꯛꯂꯛꯄꯗꯨꯗ ꯃꯣꯏꯁꯦ ꯀꯩꯝ ꯁꯦꯝꯃꯛꯇ꯭ꯔꯕꯖꯥꯠꯅꯦ ꯑꯗꯨꯅ ꯑꯩꯈꯣꯏꯅ ꯂꯣꯏꯅ ꯑꯅꯤꯔꯛ ꯁꯦꯝꯕꯒꯤ ꯃꯑꯣꯡꯗ ꯂꯩꯔꯦ ꯑꯃꯨꯛꯇꯪꯒꯤ ꯃꯔꯣꯟ ꯁꯦꯝꯒꯗꯕꯗꯣ ꯑꯗꯨꯅ ꯃꯔꯣꯟ ꯑꯃꯗꯤ ꯈꯦꯠꯈ꯭ꯔꯦ ꯁꯨꯃꯥꯏꯅ ꯑꯃꯨꯛ ꯌꯦꯡꯉꯤꯅꯦ ꯑꯋꯥꯠ ꯑꯄꯥ ꯁꯨꯃꯥꯏꯅ ꯂꯩꯔꯦ ꯃꯌꯥꯝ ꯃꯆꯨꯕꯨꯗꯤ ꯌꯥꯔꯦꯀꯣ ꯃꯆꯨꯁꯤꯒꯤꯗꯤ ꯃꯄꯨꯁꯤꯅ ꯍꯥꯏꯔꯛꯄ ꯃꯆꯨꯗꯣ ꯑꯗꯨꯝ ꯇꯥꯔꯦ ꯁꯨꯃꯥꯏꯅ ꯇꯞꯅ ꯁꯦꯝꯃꯛꯏꯅꯤꯀꯣ ꯁꯠ ꯌꯦꯇꯨꯝ ꯃꯌꯥꯝꯒ ꯄꯥꯜꯂꯒ ꯈꯦꯠꯄ ꯌꯥꯕꯁꯨ ꯅꯠꯇꯦꯕ ꯃꯥꯗꯤ ꯁꯨꯃꯥꯏꯅ ꯆꯪꯁꯤꯜꯂꯒꯗꯤ ꯂꯣꯏ ꯎꯏꯌꯦ ꯂꯥꯞꯅ ꯁꯨꯃꯥꯏꯅ ꯅꯝꯃꯒꯗꯤ ꯆꯥꯗ꯭ꯔꯕꯣꯏ ꯅꯤꯡꯕ ꯃꯌꯥꯝ ꯁꯦꯝꯕ ꯂꯣꯏꯕ ꯉꯝꯗ꯭ꯔꯦ ꯃꯥꯒꯤ ꯑꯩꯈꯣꯏꯒꯤ ꯂꯩꯁꯤꯒꯤ ꯃꯔꯛꯁꯦ ꯁ꯭ꯋꯥꯏꯁꯤꯗ ꯃꯀꯨꯞ ꯆꯥꯏꯌꯦꯕꯀꯣ ꯁꯤ ꯑꯩꯈꯣꯏꯅ ꯊꯤꯔꯒ ꯅꯠꯇ꯭ꯔꯒꯗꯤ ꯀꯪꯉꯛꯀꯥꯟꯗꯗꯤ ꯐꯖꯔꯣꯏꯗꯣꯏꯅꯦꯕ ꯑꯗꯨꯒꯤ ꯁꯦꯝꯃꯤ ꯐꯅꯌꯥꯝꯗꯤ ꯑꯌꯥꯝꯕ ꯁꯔꯨꯛꯇꯤ ꯂꯣꯏꯁꯜꯂꯛꯑꯦ ꯃꯌꯥꯝ ꯁꯦꯝꯕ ꯐꯤꯁꯤꯁꯨ ꯑꯃꯨꯛ ꯀꯪꯈꯤꯕꯅ ꯍꯥꯜꯂꯗꯤ ꯌꯥꯔꯣꯏꯗꯣꯏꯅꯦꯕ ꯑꯗꯨꯅ ꯃꯇꯝꯁꯦ ꯌꯥꯝꯅ ꯊꯨꯅ ꯁꯦꯝꯒꯗꯕꯁꯨ ꯌꯥꯝ ꯌꯥꯝꯕ ꯑꯗꯨꯅꯈꯔ ꯋꯥꯏꯑꯦ ꯁꯤꯒꯤ ꯐꯤꯁꯤꯗꯤ ꯋꯥꯔꯒꯁꯨ ꯔꯤꯖꯜꯇꯤ ꯐꯖꯗꯕ ꯌꯥꯗꯕꯅꯤꯅ ꯑꯩꯈꯣꯏꯅ ꯐꯖꯅ ꯍꯣꯠꯅꯖꯔꯤꯅꯤꯀꯣ ꯃꯄꯨꯁꯤꯅ ꯍꯔꯥꯎꯅ ꯑꯩꯅ ꯄꯥꯝꯕꯗꯨ ꯊꯣꯛꯅꯕꯅ ꯁꯨꯃꯥꯏꯅ ꯂꯩꯔꯦ ꯂꯣꯏꯁꯤꯜꯂꯛꯑꯦ
ꯃꯌꯥꯝ ꯈꯦꯠꯄ ꯂꯣꯏꯔꯦ ꯑꯗꯨꯒ ꯁꯨꯃꯥꯏꯅ ꯅꯨꯡꯁꯥ ꯂꯩꯔꯤꯉꯩꯁꯤꯗꯀꯣ ꯅꯨꯡꯁꯥꯗ ꯍꯥꯏꯐꯦꯠ ꯁꯤ ꯀꯨꯏꯒꯗꯕ ꯅꯠꯇꯦ ꯃꯤꯅꯤꯠ ꯑꯃꯕꯨ ꯐꯥꯔꯣꯏ ꯃꯤꯅꯤꯠ ꯑꯃ ꯍꯥꯏꯇꯥꯔꯦꯀꯣ ꯑꯗꯨꯃꯨꯛꯇꯪ ꯍꯥꯏꯐꯦꯠ ꯁꯨꯃꯥꯏꯅ ꯐꯧꯕꯤꯔꯅꯤ ꯑꯗꯨꯒ ꯃꯥꯁꯦ ꯑꯩꯈꯣꯏꯒꯤ ꯈꯤꯇꯪ ꯃꯇꯨ ꯈꯤꯇꯪ ꯉꯥꯡꯖꯟꯍꯟꯕꯩ ꯋꯥꯅꯦꯕꯀꯣ ꯑꯗꯨꯒ ꯂꯧꯁꯜꯂꯒ ꯑꯥꯏꯔꯟ ꯇꯧꯗꯣꯏꯅꯦꯕꯀꯣ ꯃꯥꯁꯦ ꯂꯣꯏ ꯀꯪꯍꯟꯕ ꯌꯥꯗꯦꯕꯀꯣ ꯑꯗꯨ ꯁꯨꯃꯥꯏꯅ ꯂꯩꯔꯦ ꯃꯆꯨꯒꯤꯗꯤ ꯌꯥꯝ ꯐꯖꯅ ꯇꯥꯔꯦꯀꯣ ꯃꯌꯥꯝꯁꯨ ꯑꯗꯨꯝ ꯎꯕꯤꯔꯝꯃꯅꯤ ꯑꯗꯣ ꯂꯣꯏꯔꯒ ꯀꯃꯥꯏꯅ ꯑꯃꯨꯛ ꯂꯩꯒꯦ ꯍꯥꯏꯕꯗꯨ ꯌꯦꯡꯕꯤꯌꯨ ꯃꯌꯥꯝ ꯁꯨꯃꯥꯏꯅ ꯂꯩꯖꯔꯦ ꯍꯧꯖꯤꯛꯀꯤꯗꯤ ꯃꯌꯥꯝ ꯂꯧꯁꯟꯖꯔꯦ ꯑꯥꯏꯔꯟ ꯇꯧꯕ ꯍꯧꯔꯦ ꯁꯨꯃꯥꯏꯅ ꯂꯩꯔꯦꯀꯣ ꯃꯆꯨꯁꯦ ꯑꯩꯈꯣꯏꯒꯤ ꯃꯄꯥꯟ ꯃꯆꯨꯁꯦ ꯑꯩꯈꯣꯏꯒꯤ ꯁꯖꯤ ꯃꯆꯨꯗꯣ ꯁꯤ ꯑꯗꯨꯝ ꯇꯥꯔꯦ ꯃꯅꯨꯡꯁꯦ ꯁꯨꯃꯥꯏꯅ ꯂꯩꯔꯦ ꯈꯦꯠꯄ ꯌꯥꯕ ꯈꯦꯠꯂꯦ ꯁꯦꯝꯕ ꯌꯥꯕ ꯁꯦꯝꯃꯦ ꯑꯗꯨꯒ ꯍꯧꯔꯒ ꯁꯨꯃꯥꯏꯅ ꯑꯥꯏꯔꯟ ꯇꯧꯔꯦ ꯁꯤꯅꯤꯀꯣ ꯃꯌꯥꯝ ꯁꯨꯃꯥꯏꯅ ꯂꯩꯔꯦ ꯐꯖꯔꯦ ꯌꯥꯝꯅ ꯐꯤꯒꯤꯗꯤ ꯃꯌꯥꯝꯁꯤ ꯇꯤꯡꯊꯣꯛꯑꯒ ꯍꯥꯏꯐꯦꯠ ꯌꯦꯡꯍꯟꯖꯔꯛꯀꯦ ꯁꯨꯃꯥꯏꯅ ꯂꯩꯔꯦꯀꯣ ꯀꯩꯝꯇ ꯂꯩꯇ꯭ꯔꯦꯀꯣ ꯃꯌꯥꯝ ꯉꯁꯥꯏꯒꯤ ꯂꯥꯡꯉꯝꯕ ꯂꯥꯏꯟ ꯆꯤꯡꯉꯝꯕ ꯆꯥꯔꯝꯕ ꯑꯗꯒꯤ ꯃꯄꯥꯟꯗ ꯀꯣꯛꯁꯟꯕ ꯈꯣꯠꯄ ꯆꯥꯏꯊꯔꯝꯕꯁꯤꯡꯗꯣ ꯑꯝꯇ ꯂꯩꯇ꯭ꯔꯦ ꯁꯨꯃꯥꯏꯅ ꯂꯩꯔꯦ ꯃꯆꯨꯁꯦ ꯇꯤꯡꯊꯣꯛꯄ ꯃꯇꯝꯗ ꯁꯨꯃꯥꯏꯅ ꯂꯩꯔꯦ ꯁꯤꯅꯤ ꯐꯤꯁꯦ ꯑꯁꯣꯏꯕ ꯑꯝꯇ ꯂꯩꯇ꯭ꯔꯦ ꯁꯨꯃꯥꯏꯅ ꯇꯥꯔꯦ ꯃꯥꯗꯤ ꯃꯇꯝ ꯂꯧꯔꯒ ꯂꯩꯕ ꯌꯥꯗꯕꯅꯤꯅ ꯄꯨꯂꯞ ꯂꯣꯏꯁꯜꯂꯦ ꯁꯨꯃꯥꯏꯅ ꯂꯩꯔꯦ ꯑꯁ ꯈꯨꯐꯖ ꯑꯃ ꯇꯧꯔꯦꯀꯣ ꯃꯌꯥꯝ ꯃꯥꯒꯤ ꯃꯆꯨꯁꯨ ꯂꯣꯏꯅ ꯂꯣꯠꯈ꯭ꯔꯦ ꯑꯗꯒꯤꯗꯤ ꯁꯨꯃꯥꯏꯅ ꯂꯩꯔꯦ ꯆꯥꯕ ꯈꯣꯠꯄ ꯂꯣꯏꯅ ꯁꯦꯝꯃꯦ ꯁꯤꯅꯤꯀꯣ ꯃꯌꯥꯝ ꯁꯨꯃꯥꯏꯅ ꯂꯩꯔꯦ ꯀꯩꯝꯇ ꯂꯩꯇ꯭ꯔꯦ ꯃꯅꯨꯡꯗ ꯂꯥꯡꯕ ꯈꯣꯠꯄ ꯑꯗꯒꯤ ꯃꯥꯒꯤ ꯃꯆꯨꯁꯨ ꯂꯣꯠꯈ꯭ꯔꯕꯅꯤꯅ ꯃꯆꯨꯁꯦ ꯀꯔꯤꯝꯇ ꯃꯥꯒꯤ ꯁꯣꯏꯔꯝꯃꯦ ꯍꯥꯏꯕꯒꯤ ꯀꯩꯅꯣꯝꯇ ꯂꯩꯇ꯭ꯔꯦꯀꯣ ꯐꯤꯁꯦ ꯑꯍꯟꯕ ꯃꯥꯜꯂꯦ ꯁꯨꯃꯥꯏꯅ ꯂꯩꯔꯦ